ꯖꯦꯀꯤ ꯂꯥꯛꯄꯗꯒꯤ ꯎꯄꯥꯏ ꯑꯃꯗꯤ ꯑꯣꯏꯕꯒ ꯖꯦꯛꯀ ꯖꯦꯀꯤꯒ ꯄꯨꯟꯅ ꯆꯪꯉꯛꯏ꯫ ꯇꯣꯟꯅ, "ꯅꯣꯏꯗꯤ ꯀꯥꯏ ꯆꯠꯂꯨꯏꯅꯣ ꯏꯕꯨꯡꯉꯣ?" ꯖꯦꯀꯤꯅ, "ꯏꯃꯥ, ꯊꯕꯛ ꯑꯃ ꯆꯠꯂꯨꯕꯅꯦ꯫ ꯇꯤꯅꯥ ꯂꯩꯇ꯭ꯔꯣ?" ꯇꯣꯟꯅ, "ꯂꯩꯕꯅꯦ, ꯃꯥꯏ ꯀꯥꯗ꯫ ꯉꯁꯥꯏꯗꯒꯤ ꯍꯤꯞꯄꯒ ꯂꯩ꯫ ꯀꯩꯗꯧꯔꯦ ꯍꯪꯉꯁꯨ ꯃꯀꯣꯛ ꯆꯤꯛꯑꯦ, ꯉꯥꯏꯍꯥꯛ ꯇꯨꯝꯒꯦ ꯍꯥꯏꯔꯛꯏ꯫ ꯏꯃꯥ ꯆꯥ ꯂꯣꯟꯕꯤꯔꯛꯀꯦ꯫ ꯅꯪ ꯃꯔꯨꯞꯀꯤ ꯀꯥꯗ ꯆꯪꯉꯨ ꯏꯕꯨꯡꯉꯣ꯫" ꯖꯦꯛꯅ, "ꯏꯃꯥ, ꯌꯥꯔꯅꯤ, ꯂꯣꯟꯕꯤꯔꯨꯔꯅꯨ꯫ ꯑꯩ ꯊꯣꯛꯂꯛꯄꯗ ꯉꯥꯏꯔꯤ꯫" ꯑꯅꯤꯗꯨ ꯖꯦꯀꯤꯒꯤ ꯀꯥꯗ ꯆꯪꯃꯤꯟꯅꯔꯒ ꯐꯝꯃꯤ꯫ ꯖꯦꯛꯅ, "ꯑꯝꯇ ꯀꯧꯔꯣ ꯇꯤꯅꯥꯗꯨ ꯚꯥꯏ꯫" ꯖꯦꯀꯤꯅ, "ꯈꯪꯗ꯭ꯔꯦꯗ ꯇꯧꯔꯤꯁꯦ, ꯕꯦꯕꯥꯔꯗꯤ ꯊꯣꯛꯇ꯭ꯔꯦ꯫ ꯍꯣꯏꯗ, ꯅꯨꯡꯁꯤꯕ ꯍꯥꯏꯁꯤ ꯅꯨꯡꯁꯤꯕꯅꯤ꯫ ꯑꯩ ꯀꯧꯔꯨꯒꯦ꯫" ꯖꯦꯀꯤ ꯇꯤꯅꯥꯒꯤ ꯀꯥꯗ ꯂꯥꯛꯑꯒ ꯇꯤꯅꯥꯕꯨ ꯀꯧꯏ꯫ ꯇꯤꯅꯥꯅ, "ꯀꯩꯗꯧꯔꯦ ꯖꯦꯀꯤ? ꯀꯅꯥ ꯂꯥꯛꯏꯅꯣ? ꯃꯃꯥꯅ ꯋꯥꯔꯤ ꯁꯥꯏꯗꯣ?" ꯖꯦꯀꯤꯅ, "ꯖꯦꯛꯅꯦ, ꯅꯣꯏꯕꯨ ꯑꯃꯨꯛ ꯈꯠꯅꯔꯕꯣ? ꯌꯥꯝ ꯁꯥꯎꯕ ꯃꯥꯜꯂꯦ ꯑꯃꯁꯦ꯫" ꯇꯤꯅꯥꯅ, "ꯀꯩꯒꯤ ꯂꯥꯛꯏꯅꯣ? ꯆꯠꯈ꯭ꯔꯣ ꯍꯥꯏꯌꯣ꯫ ꯑꯩ ꯂꯩꯔꯝꯗ꯭ꯔꯦ ꯍꯥꯏꯈꯣ꯫" ꯖꯦꯀꯤꯅ, "ꯌꯥꯔꯣꯏꯗ, ꯑꯃꯁꯤꯒꯤ ꯃꯆꯤꯡꯗꯨꯒ ꯐꯖꯅ ꯋꯥꯔꯤ ꯁꯥꯔꯒ ꯊꯥꯗꯣꯛꯈꯣ꯫ ꯏꯃꯥ ꯍꯣꯏ ꯈꯪꯉꯗꯤ ꯋꯥ ꯌꯥꯝꯅꯔꯛꯀꯅꯤ꯫" ꯇꯤꯅꯥ ꯐꯃꯨꯡꯗꯒꯤ ꯎꯄꯥꯏ ꯂꯩꯇ ꯂꯩꯇ ꯃꯃꯥꯍꯣꯏ ꯈꯪꯈ꯭ꯔꯅꯤꯅ ꯖꯦꯀꯤꯒꯤ ꯀꯥꯗ ꯆꯪꯉꯛꯏ꯫ ꯇꯤꯅꯥꯅ, "ꯀꯩꯒꯤꯅꯣ ꯅꯪꯅ ꯂꯥꯛꯏꯁꯦ?" ꯖꯦꯛ ꯁꯥꯎꯅꯤꯡꯕ ꯃꯌꯥꯝꯗꯨ ꯃꯤꯒꯤ ꯃꯌꯨꯝꯅꯤ ꯈꯟꯅ ꯐꯥꯊꯔꯒ, "ꯀꯩꯅꯣ ꯅꯪ ꯇꯧꯔꯤꯁꯦ? ꯐꯣꯟ ꯐꯪꯉꯦ, ꯋꯥꯔꯤ ꯁꯥꯔꯤꯉꯩ ꯀꯛꯊꯠꯂꯦ, ꯑꯗꯨꯒ ꯇꯧꯔꯁꯨ ꯄꯥꯏꯔꯛꯇꯦ꯫ ꯑꯩ ꯅꯨꯡꯉꯥꯏꯔꯝꯅꯤ ꯈꯟꯕ꯭ꯔꯥ?" ꯇꯤꯅꯥꯅ, "ꯑꯩ ꯁꯣꯏꯈ꯭ꯔꯦ꯫ ꯑꯩꯁꯨ ꯊꯋꯥꯏ ꯅꯨꯡꯉꯥꯏꯃꯟꯗꯕꯗꯒꯤ ꯀꯩꯁꯨ ꯈꯜꯍꯧꯗ꯭ꯔꯦ꯫" ꯖꯦꯛꯅ, "ꯁꯣꯏꯈ꯭ꯔꯦ ꯍꯥꯏꯔ ꯌꯥꯔꯗ꯭ꯔꯣ? ꯄꯨꯡ ꯀꯌꯥꯗꯩꯅꯣ ꯑꯩꯅ ꯅꯣꯏ ꯊꯣꯡꯒꯥꯜꯗ ꯂꯩꯁꯦ ꯅꯪ ꯈꯪꯕ꯭ꯔꯥ? ꯑꯩꯅ ꯉꯥꯡꯕꯗ ꯀꯔꯤ ꯂꯥꯟꯕ ꯌꯥꯎꯒꯦ? ꯅꯪꯅ ꯁꯥꯎꯔꯤꯗꯣ ꯑꯩꯅ ꯍꯣꯃꯣ ꯄꯟꯕꯩ ꯑꯣꯏꯔꯝꯅꯤ꯫ ꯑꯗꯨꯕꯨ ꯑꯩ ꯅꯪꯉꯣꯟꯗ ꯍꯥꯏꯕ꯭ꯔꯣ?" ꯖꯦꯀꯤꯁꯨ ꯇꯨꯃꯤꯟꯅ ꯑꯗꯨꯝ ꯇꯥꯔꯤ꯫ ꯇꯤꯅꯥꯅ, "ꯑꯩꯉꯣꯟꯗ ꯍꯥꯏꯗ꯭ꯔꯁꯨ ꯋꯥꯍꯩꯗꯨꯅ ꯑꯩꯉꯣꯟꯗ ꯀꯌꯥꯃꯨꯛ ꯑꯋꯥꯕ ꯄꯤ ꯍꯥꯏꯕꯁꯤꯗꯤ ꯅꯪ ꯈꯪꯕ꯭ꯔꯥ?" ꯖꯦꯛꯅ, "ꯁꯤꯗ ꯋꯥꯔꯤ ꯁꯥꯕ ꯅꯨꯡꯉꯥꯏꯇꯦ꯫ ꯊꯣꯔꯛꯑꯣ, ꯑꯁ꯭ꯋꯥꯏꯐꯥꯎ ꯊꯣꯛꯎꯁꯦ꯫" ꯇꯤꯅꯥꯅ, "ꯆꯠꯈ꯭ꯔꯣ ꯌꯥꯔꯦ, ꯑꯩ ꯀꯩꯁꯨ ꯁꯥꯎꯗꯦ꯫ ꯅꯪꯅ ꯌꯨꯝꯗ ꯂꯥꯛꯄꯁꯦ ꯐꯖꯗꯦ꯫" ꯖꯦꯛꯅ, "ꯑꯩꯅ ꯐꯖꯅ ꯍꯥꯏꯔꯤꯉꯩꯁꯤꯗ ꯊꯣꯔꯛꯑꯣ꯫" ꯇꯤꯅꯥꯅ, "ꯑꯉꯥꯡ ꯃꯆꯥꯗꯧꯅ ꯇꯧꯅꯣ ꯖꯦꯛ꯫ ꯌꯨꯝꯁꯦ ꯑꯩꯒꯤꯅꯦ꯫ ꯏꯃꯥ ꯕꯕꯥ ꯈꯪꯂꯗꯤ ꯑꯩꯕꯨ ꯀꯔꯤꯅꯤ ꯈꯟꯈꯤꯅꯤ? ꯆꯠꯈ꯭ꯔꯣ ꯌꯥꯔꯦ꯫" ꯖꯦꯛ ꯐꯝꯂꯝꯕꯗꯒꯤ ꯐꯨꯛ ꯍꯧꯒꯠꯂꯤ꯫ ꯈꯨꯇꯨꯝꯗꯨ ꯇꯥꯁꯤꯜꯂꯒ ꯁꯥꯎꯅꯤꯡꯕꯅ ꯇꯤꯅꯥꯅ ꯂꯦꯞꯄꯤꯕꯗꯨꯒꯤ ꯍꯦꯛ ꯃꯅꯤꯡꯗ ꯐꯛꯂꯥꯡꯗ ꯅꯞꯂꯤꯕ ꯃꯤꯡꯁꯦꯜꯗꯨꯗ ꯀꯤꯟꯅ ꯊꯤꯟꯖꯤꯜꯂꯤ꯫ ꯇꯤꯅꯥꯗꯤ ꯃꯉꯣꯟꯗ ꯊꯤꯟꯒꯗ꯭ꯔꯥ ꯈꯟꯅ ꯃꯃꯤꯠꯇꯨ ꯀꯟꯅ ꯎꯏꯁꯤꯜꯂꯤ꯫ ꯖꯦꯀꯤꯅ, "ꯖꯦꯛ, ꯀꯩꯅꯣ ꯅꯪ ꯇꯧꯔꯤꯗꯨꯕꯣ?" ꯖꯦꯛꯀꯤ ꯃꯈꯨꯠꯇꯨ ꯂꯤꯛꯂꯤꯅ ꯈꯔ ꯌꯥꯠꯄꯒꯤ ꯏ ꯊꯣꯔꯛꯏ꯫ ꯃꯗꯨ ꯎꯕꯗ ꯇꯤꯅꯥ ꯅꯥꯀꯟꯗ ꯂꯩꯔꯤꯕ ꯇꯥꯋꯜꯗꯨꯅ ꯖꯦꯛꯀꯤ ꯃꯈꯨꯠꯇꯨ ꯄꯥꯈꯠꯅ ꯌꯦꯠꯁꯤꯜꯂꯤ꯫ ꯇꯤꯅꯥꯅ, "ꯉꯥꯎꯔꯕꯣ ꯖꯦꯛ? ꯀꯩꯅꯣ ꯅꯪ ꯇꯧꯔꯤꯁꯤꯕꯣ?" ꯖꯦꯀꯤꯅ, "ꯑꯁ, ꯁꯤꯗꯤ ꯍꯦꯟꯃꯟꯗ꯭ꯔꯣ ꯌꯨꯝꯁꯤꯗ ꯅꯪꯁꯨ?" ꯖꯦꯛꯅ, "ꯑꯩ ꯀꯩꯝꯇ ꯈꯪꯗꯦ꯫ ꯁꯤ ꯅꯠꯇ꯭ꯔꯣ ꯅꯪꯅ ꯄꯥꯝꯃꯤꯁꯦ, ꯇꯤꯅꯥ?" ꯇꯤꯅꯥ ꯄꯦꯔꯤ ꯄꯦꯔꯤ, "ꯑꯩ ꯁꯣꯏꯈ꯭ꯔꯦꯁꯦ꯫ ꯑꯩꯈꯣꯏ ꯊꯪꯅꯕ ꯐꯥꯔꯃꯥꯁꯤꯁꯤꯗ ꯑꯝꯇ ꯆꯠꯂꯨꯁꯤ ꯂꯥꯛꯑꯣ꯫" ꯖꯦꯀꯤꯅ, "ꯆꯠꯂꯨꯔꯣ ꯅꯣꯏ ꯑꯅꯤ, ꯆꯥꯟꯁ ꯄꯤꯔꯕꯅꯤ꯫" ꯖꯦꯛꯅ, "ꯆꯠꯂꯣꯏ ꯑꯩ, ꯅꯃꯤꯠ ꯄꯦꯟꯅ ꯌꯦꯡꯈꯣ꯫" ꯖꯦꯀꯤꯅ, "ꯑꯩ ꯁꯥꯎꯔꯛꯀꯅꯤ, ꯆꯠꯂꯣꯗꯤ ꯆꯠꯂꯣ꯫ ꯏꯃꯥ ꯑꯣꯏꯇꯥꯔꯒ ꯀꯩ ꯍꯥꯏꯗꯣꯔꯤꯒꯦ?" ꯇꯤꯅꯥꯅ ꯖꯦꯛꯄꯨ ꯅꯝꯗꯅ ꯆꯤꯡꯂꯒ ꯄꯨꯈ꯭ꯔꯦ꯫ ꯃꯈꯥꯗ ꯁ꯭ꯇꯦꯌꯔꯁꯇ ꯀꯨꯝꯊꯔꯛꯄꯗ ꯖꯦꯀꯣꯕꯅ, "ꯑꯦ, ꯀꯩꯅꯣ ꯈꯨꯠꯁꯤꯗꯤ ꯏ ꯊꯣꯛꯑꯦꯅ?" ꯖꯦꯀꯤꯅ, "ꯃꯌꯥꯁꯦ ꯌꯥꯝ ꯍꯤꯒꯠꯄ, ꯀꯣꯏꯆꯣꯡ ꯆꯣꯡꯕꯗ ꯑꯩꯒꯤ ꯃꯤꯡꯁꯦꯜꯗ ꯉꯥꯁꯜꯂꯨꯏꯅꯦ꯫ ꯀꯥꯏꯔꯤ ꯀꯥꯏꯔꯤ ꯂꯩꯕꯒ ꯐꯥꯔꯃꯥꯁꯤꯗ ꯍꯤꯗꯥꯛ ꯍꯥꯞꯍꯜꯂꯨꯒꯦ꯫" ꯖꯦꯀꯣꯕꯅ, "ꯀꯩꯒꯤ ꯐꯥꯔꯃꯥꯁꯤꯅꯣ? ꯏꯄꯥ ꯂꯩꯁꯤꯗꯤ꯫ ꯆꯠꯂꯣ, ꯖꯦꯀꯤ, ꯐꯥꯔꯁ ꯑꯦꯗ ꯕꯣꯛꯁꯇꯨ ꯄꯨꯊꯣꯔꯛꯑꯣ꯫ ꯊꯣꯏꯕꯤ, ꯅꯪ ꯃꯔꯨꯞꯇꯨ ꯁꯣꯐꯥꯗ ꯐꯝꯍꯜꯂꯨ꯫" ꯖꯦꯛꯁꯨ ꯍꯣꯏ ꯃꯥꯏꯒ ꯍꯥꯏꯗ꯭ꯔꯦ꯫ ꯃꯄꯥ ꯂꯩꯔꯝꯕꯗꯨꯗ ꯏꯀꯥꯏꯕꯒ ꯅꯥꯕ ꯐꯥꯎꯔꯛꯄꯒ ꯁꯨꯒꯠꯂꯒ ꯈꯥꯡꯉꯤ꯫ ꯖꯦꯀꯤꯅ ꯐꯥꯔꯁ ꯑꯦꯗ ꯕꯣꯛꯁꯇꯨ ꯄꯨꯊꯣꯔꯛꯏ꯫ ꯖꯦꯀꯣꯕꯅ, "ꯊꯣꯏꯕꯤ, ꯀꯤꯗꯅꯤ ꯇ꯭ꯔꯦ ꯑꯃ ꯑꯩ ꯎꯄꯨꯗ ꯂꯩꯕꯗꯨ ꯄꯨꯊꯣꯔꯛꯑꯣ꯫" ꯇꯤꯅꯥꯅ, "ꯍꯣꯏ ꯄꯄꯥ꯫" ꯇꯤꯅꯥꯅ ꯀꯤꯗꯅꯤ ꯇ꯭ꯔꯦꯗꯨ ꯄꯨꯊꯣꯔꯛꯏ꯫ ꯖꯦꯀꯣꯕꯅ, "ꯊꯣꯏꯕꯤ, ꯅꯪ ꯄꯥꯏꯌꯨꯀꯣ ꯃꯈꯥꯗ, ꯑꯩ ꯆꯥꯝꯊꯣꯛꯀꯦ ꯑꯁꯣꯛꯄꯁꯦ ꯍꯥꯟꯅ꯫" ꯇꯣꯟꯅ, "ꯀꯩꯗꯧꯔꯤꯅꯣ ꯇꯧꯔꯤꯁꯤꯅ? ꯍꯩꯃꯥ, ꯃꯈꯨꯠꯁꯦ ꯀꯩꯗꯧꯕꯗ ꯁꯣꯛꯏꯕ? ꯐꯨꯅꯔꯤꯔꯣ ꯅꯣꯏꯕꯣ?" ꯖꯦꯀꯣꯕꯅ, "ꯑꯝꯇ ꯉꯥꯡꯈꯤꯅꯨ ꯅꯪꯁꯨ꯫" ꯃꯈꯨꯠꯇꯨ ꯖꯦꯀꯣꯕꯅ ꯐꯖꯅ ꯁꯦꯂꯥꯏꯟ ꯋꯥꯇꯔꯅ ꯆꯥꯝꯊꯣꯛꯄꯤꯔꯦ꯫ ꯖꯦꯛꯁꯨ ꯅꯥꯕ ꯈꯥꯡꯕꯅ ꯀꯟꯅ ꯁꯨꯒꯠꯂꯤ꯫ ꯇꯤꯅꯥꯅ, "ꯏꯃꯥ, ꯌꯥꯝ ꯅꯥꯅꯤꯌꯦ꯫" ꯖꯦꯀꯣꯕꯅ, "ꯀꯔꯤꯅꯣ, ꯁꯣꯛꯄꯅ ꯑꯃꯅ ꯁꯣꯛꯑꯒ ꯅꯥꯕꯗꯤ ꯅꯉꯣꯟꯗ ꯐꯥꯎꯕ꯭ꯔꯥ, ꯊꯣꯏꯕꯤ?" ꯇꯤꯅꯥꯅ, "ꯀꯤꯅꯦ꯫" ꯖꯦꯛꯅ, "ꯑꯌꯥ, ꯊꯨꯞꯄꯦ!" ꯇꯤꯅꯥꯅ, "ꯌꯥꯝ ꯅꯥꯕ꯭ꯔꯣ, ꯖꯦꯛ? ꯑꯁ!" ꯖꯦꯛꯅ, "ꯅꯥꯗꯦ, ꯌꯥꯝ ꯅꯨꯡꯉꯥꯏ꯫" ꯖꯦꯀꯣꯕꯅ, ꯑꯇꯩꯗꯤ ꯀꯩꯁꯨ ꯀꯟꯅ ꯁꯣꯛꯄ ꯅꯠꯇꯦꯗ꯫ ꯈꯨꯠꯌꯥꯏꯁꯦ ꯂꯤꯛꯂꯤ ꯃꯆꯦꯠ ꯍꯦꯟꯅ ꯆꯪꯈ꯭ꯔꯦ꯫ ꯐꯣꯠꯇ ꯌꯥꯔꯔꯣꯏ꯫ ꯄꯄꯥ ꯐꯣꯠꯀꯦꯀꯣ꯫" ꯇꯤꯅꯥꯅ, "ꯍꯥ? ꯐꯣꯠꯇꯣꯏꯕ? ꯉꯝꯖꯔꯔꯣꯏ ꯌꯦꯡꯕꯒ꯫" ꯖꯦꯛꯅ, "ꯇꯤꯅꯥ, ꯑꯝꯇ ꯉꯥꯡꯈꯤꯅꯨ꯫ ꯑꯩꯅ ꯑꯇꯩꯗ ꯀꯤꯗ꯭ꯔꯁꯨ ꯍꯤꯗꯥꯛ ꯀꯥꯞꯄ ꯐꯣꯠꯄꯁꯤꯗꯤ ꯀꯤꯕꯒ꯫" ꯖꯦꯀꯣꯕꯅ, "ꯅꯨꯄꯥ ꯃꯥꯟꯗꯕ ꯇꯧꯅꯨꯗ꯫" ꯇꯣꯟꯅ, "ꯍ, ꯅꯣꯏ ꯄꯄꯥ ꯍꯣꯏꯗꯤ ꯁꯤꯒꯨꯝꯕ ꯀꯤ ꯄꯣꯟꯇꯦ꯫ ꯅꯣꯏꯗꯧꯅ ꯇꯧꯔꯤꯉꯩ ꯃꯤ ꯀꯌꯥꯝ ꯐꯨꯅꯔꯛꯈ꯭ꯔꯖꯥꯠꯅꯤ꯫ ꯍꯣꯁꯄꯤꯇꯥꯜꯗ ꯑꯩꯅ ꯑꯉꯥꯡ ꯎꯅꯕꯒꯁꯦ ꯃꯋꯥ ꯂꯧꯕꯤ ꯄꯣꯟꯇꯦ꯫" ꯖꯦꯀꯣꯕꯅ, "ꯑꯦ, ꯌꯥꯝ ꯉꯥꯡꯗꯧꯔꯤꯗ ꯃꯣꯏ ꯃꯃꯥ ꯃꯆꯥꯁꯦ꯫ ꯅꯣꯏ ꯐꯣꯠꯂꯒꯦꯔꯥ?" ꯇꯣꯟꯅ, "ꯇꯧꯍꯧꯔꯣ, ꯇꯧꯍꯧꯔꯣ, ꯑꯩ ꯆꯥ ꯂꯣꯟꯕꯤꯔꯛꯀꯦ꯫" ꯖꯦꯀꯣꯕꯅ, "ꯈꯥꯡꯉꯨꯀꯣ, ꯐꯣꯠꯄꯗ ꯅꯥꯗꯅꯕ ꯍꯤꯗꯥꯛ ꯀꯥꯞꯄꯛꯀꯦ꯫" ꯖꯦꯛ ꯃꯌꯥ ꯆꯤꯛꯁꯤꯜꯂꯒ ꯈꯥꯡꯉꯤ꯫ ꯇꯤꯅꯥꯗꯤ ꯖꯦꯛꯀꯤ ꯃꯇꯧꯗꯨꯗ ꯀꯤꯕꯒ ꯃꯁꯥꯗ ꯌꯥꯝ ꯅꯥꯕꯗꯧꯅ ꯐꯥꯎꯔꯤ꯫ ꯖꯦꯀꯤꯅ, "ꯇꯤꯅꯥ, ꯌꯥꯝ ꯅꯥꯕ꯭ꯔꯥ ꯅꯪꯅ ꯁꯨꯒꯠꯇꯅ ꯇꯧꯔꯤꯗꯣ?" ꯖꯦꯀꯣꯕꯅ, "ꯍ, ꯌꯦꯡꯉꯣ ꯏꯕꯨꯡꯉꯣ, ꯃꯣꯏ ꯃꯃꯥ ꯃꯆꯥꯁꯤ꯫ ꯁꯤꯗꯩꯗꯤ ꯅꯥꯔꯔꯣꯏ, ꯐꯣꯠꯀꯦꯀꯣ꯫" ꯖꯦꯛꯅ, "ꯑꯁ, ꯍꯧꯖꯤꯛꯀꯤ ꯍꯤꯗꯥꯛ ꯀꯥꯞꯄꯩ ꯊꯤꯜꯂꯛꯄꯒꯤ ꯈꯨꯟꯅꯥꯗꯨꯗꯤ ꯂꯩꯇ꯭ꯔꯦ꯫" ꯖꯦꯀꯣꯕꯅ, "ꯅꯥꯔꯔꯣꯏ ꯁꯤꯗꯩꯗꯤ꯫ ꯏꯕꯨꯡꯉꯣ, ꯃꯄꯥꯟꯒꯤ ꯐꯥꯔꯃꯥꯁꯤꯗꯒꯤ ꯇꯤꯇꯥꯅꯁ ꯑꯃ ꯂꯩꯔꯛꯑꯣ꯫ ꯑꯩꯒꯤ ꯁꯤꯗꯗꯤ ꯂꯩꯇ꯭ꯔꯕꯅꯦ꯫" ꯖꯦꯛꯅ, "ꯕꯕꯥ, ꯍꯤꯗꯥꯛ ꯑꯃꯨꯛ ꯀꯥꯞꯇꯣꯏꯔꯣ? ꯌꯥꯔꯅꯤꯗ꯫" ꯖꯦꯀꯣꯕꯅ, "ꯅꯥꯔꯣꯏꯗ, ꯐꯅꯕꯅꯤ꯫ ꯊꯣꯏꯕꯤ, ꯅꯪꯁꯨ ꯀꯥꯞꯁꯤꯔꯥ?" ꯇꯤꯅꯥꯅ, "ꯉꯝꯖꯔꯣꯏ ꯆꯣ, ꯑꯩꯈꯣꯏ ꯁꯣꯛꯄꯤꯗꯦ꯫" ꯖꯦꯛ ꯇꯤꯅꯥꯗ ꯈꯥꯅ ꯌꯦꯡꯉꯒ, "ꯅꯪꯁꯨ ꯀꯥꯞꯅꯤ꯫" ꯇꯤꯅꯥꯅ, "ꯇꯥꯅꯤꯡꯗꯦꯍꯦ, ꯍꯦꯔꯣ ꯁꯥꯎꯔꯒ꯫" ꯖꯦꯛ ꯐꯅ ꯁꯥꯎꯅꯤꯡꯂꯁꯨ, ꯐꯅ ꯅꯥꯔꯁꯨ, ꯇꯤꯅꯥꯒꯤ ꯆꯝꯖꯕ ꯃꯑꯣꯡꯗꯨ ꯎꯕꯗ ꯋꯥꯈꯜ ꯑꯃꯗ ꯇꯥꯎꯔꯛꯏ꯫ ꯖꯦꯀꯣꯕꯅ, "ꯂꯣꯏꯔꯦꯁꯦ, ꯕꯦꯟꯗꯦꯖꯁꯨ ꯌꯦꯠꯂꯕꯅꯤ꯫" ꯖꯦꯛꯅ, "ꯍꯥ, ꯀꯩ ꯕꯕꯥ?" ꯖꯦꯀꯣꯕꯅ, "ꯂꯣꯏꯔꯦ, ꯍꯤꯗꯥꯛ ꯀꯥꯞꯄꯁꯦ ꯍꯥꯏꯕ꯫" ꯖꯦꯛꯅ, "ꯑꯦ, ꯂꯣꯏꯔꯝꯃꯦꯅꯦ꯫ ꯑꯁ, ꯍꯤꯗꯥꯛ ꯑꯃꯃꯨꯛ꯫ ꯐꯔꯦꯁꯦ, ꯀꯥꯞꯄꯣ, ꯈꯥꯡꯉꯒꯦ, ꯅꯨꯡꯁꯤꯔꯨꯕꯒꯤ꯫" ꯖꯦꯀꯣꯕꯅ, "ꯀꯩꯕꯣ?" ꯖꯦꯛꯅ, "ꯏꯄꯥꯅ ꯅꯨꯡꯁꯤꯅ ꯀꯥꯞꯄꯤꯕꯁꯤꯕꯨ ꯍꯥꯏꯕ꯫" ꯖꯦꯀꯤ ꯍꯤꯗꯥꯛ ꯂꯩꯔꯨꯔꯒ ꯆꯪꯉꯛꯏ꯫ "ꯈꯥꯡꯉꯨ, ꯈꯥꯡꯉꯨ, ꯑꯩꯈꯣꯏꯁꯨ ꯌꯥꯝ ꯈꯥꯡꯉꯛꯏ, ꯑꯃꯦꯔꯤꯀꯥꯗ꯫" ꯖꯦꯀꯤꯅ ꯂꯩꯔꯨꯕ ꯇꯤꯇꯥꯅꯁꯇꯨ ꯑꯃꯨꯛ ꯂꯧꯊꯣꯛꯑꯒ ꯖꯦꯀꯣꯕꯅ ꯀꯥꯞꯄꯤ꯫ ꯖꯦꯛꯅ, "ꯑꯌꯣ!" ꯖꯦꯀꯣꯕꯅ, "ꯅꯥꯕ꯭ꯔꯅꯦ ꯁꯤꯕꯣ? ꯂꯣꯏꯔꯦ, ꯂꯣꯏꯔꯦ꯫ ꯅꯨꯃꯤꯠ 5ꯅꯤ ꯁꯨꯕꯗ ꯑꯃꯨꯛ ꯂꯥꯛꯑꯣ꯫ ꯏꯄꯥ ꯗ꯭ꯔꯦꯁꯤꯡ ꯇꯧꯕꯤꯒꯦ꯫ ꯑꯗꯨꯒ ꯄꯄꯥ ꯍꯤꯗꯥꯛ ꯈꯔ ꯏꯒꯦ꯫ ꯆꯥꯎꯀꯣ꯫" ꯖꯦꯛꯅ, "ꯍꯣꯏ ꯕꯕꯥ꯫" ꯖꯦꯀꯣꯕꯁꯨ ꯍꯧꯒꯠꯂꯒ ꯃꯈꯨꯠ ꯃꯁꯥ ꯍꯥꯝꯕ ꯊꯣꯛꯈ꯭ꯔꯦ꯫ ꯇꯤꯅꯥꯅ ꯆꯥꯏꯔꯤꯕꯗꯨ ꯂꯣꯏꯁꯤꯜꯂꯤ꯫ ꯖꯦꯛꯅ, "ꯅꯪꯅ ꯅꯠꯇ꯭ꯔꯥ ꯃꯁꯤ ꯄꯨꯝꯅꯃꯛꯁꯦ? ꯅꯪ ꯅꯨꯡꯉꯥꯏꯅꯤ꯫" ꯇꯤꯅꯥ ꯇꯞꯅ, "ꯅꯠꯇꯦ, ꯅꯪꯅꯅꯦ꯫ ꯃꯥꯅ ꯑꯐꯥꯎ ꯁꯥꯔꯒ꯫" ꯖꯦꯛꯅ, "ꯀꯩ ꯍꯥꯏꯕ ꯅꯪꯒꯤꯗꯣ? ꯌꯥꯔꯛꯇ ꯉꯥꯡꯅꯨꯅꯦ, ꯁꯦꯡꯅ ꯍꯥꯏꯔꯣ꯫" ꯇꯤꯅꯥꯅ, "ꯍꯣ ꯂꯥꯟꯖꯔꯦ, ꯈꯥꯡꯉꯣ, ꯅꯨꯡꯁꯤꯕꯩꯅꯤ ꯍꯥꯏꯕ꯫" ꯍꯥꯏꯔꯝꯃꯒ ꯄꯣꯠ ꯆꯩꯗꯨ ꯄꯨꯔꯒ ꯊꯣꯛꯈ꯭ꯔꯦ꯫ ꯖꯦꯛꯅ, "ꯑꯁ, ꯃꯁꯤ ꯅꯨꯄꯤꯁꯤꯗꯤꯀꯣ, ꯁꯥꯎꯕ ꯐꯥꯎ ꯏꯅꯤꯡ ꯇꯝꯅ ꯁꯥꯎꯕ ꯉꯝꯗꯦ꯫" ꯖꯦꯀꯤꯅ, "ꯑꯗꯨꯅꯦ, ꯑꯗꯨꯅꯦ ꯑꯩꯅ ꯇꯧꯔꯤꯁꯦ꯫" ꯖꯦꯛꯅ, "ꯃꯁꯤꯁꯨ ꯍꯦꯛꯇ ꯌꯥꯎꯔꯛꯀꯅꯤ, ꯅꯆꯤꯟ ꯅꯅꯥꯎ ꯆꯞ ꯃꯥꯟꯅꯩ꯫" ꯇꯟꯖꯥꯗꯨꯗ ꯇꯣꯟꯅ ꯆꯥ ꯄꯨꯔꯒ ꯊꯣꯔꯛꯏ꯫ ꯑꯁꯨꯝꯅ ꯃꯌꯥꯝ ꯉꯥꯏꯍꯥꯛ ꯋꯥꯔꯤ ꯁꯥꯔꯒ ꯖꯦꯛꯁꯨ ꯃꯌꯨꯝꯗ ꯍꯜꯂꯛꯏ꯫ ꯖꯦꯛ ꯃꯌꯨꯝꯗ ꯍꯦꯛ ꯌꯧꯔꯛꯄꯒ ꯄ꯭ꯔꯤꯌꯥ ꯄꯥꯈꯠꯅ, "ꯏꯕꯨꯡꯉꯣ, ꯅꯈꯨꯠꯇꯨ ꯀꯩꯗꯧꯔꯦ?" ꯖꯦꯛꯇꯤ ꯃꯣꯟꯗꯥ ꯅꯨꯡꯉꯥꯏꯅ ꯅꯣꯛꯃꯤ ꯅꯣꯛꯃꯤ, "ꯀꯩꯁꯨ ꯇꯧꯗꯦ ꯏꯃꯥ, ꯈꯤꯇꯪ ꯊꯦꯡꯖꯤꯟꯕꯅꯦ, ꯄꯥꯈꯠꯂꯨꯅꯨ꯫" ꯄ꯭ꯔꯤꯌꯥꯅ, "ꯑꯁ, ꯏꯃꯥꯗꯤ ꯁ꯭ꯋꯥꯏ ꯂꯥꯎꯏ, ꯃꯤ ꯐꯨꯅꯔꯕꯅ꯫" ꯖꯦꯛꯅ, "ꯍꯣ, ꯅꯃꯧ ꯅꯨꯄꯤꯅ ꯃꯌꯥꯅ ꯆꯤꯛꯂꯛꯄ꯫" ꯄ꯭ꯔꯤꯌꯥꯅ, "ꯊꯤꯗ ꯑꯉꯥꯎꯕꯁꯤꯗꯤ꯫" ꯖꯦꯛ ꯃꯥꯒꯤ ꯀꯥꯗ ꯆꯪꯂꯛꯏ꯫ ꯐꯃꯨꯡꯗ ꯂꯣꯡꯅ ꯍꯤꯞꯄꯒ, "ꯃꯁꯤ ꯅꯨꯄꯤꯁꯤꯕꯨ ꯀꯔꯤꯅꯣ ꯑꯁꯨꯛ ꯅꯨꯡꯁꯤꯕꯁꯤꯕꯣ? ꯍꯣꯏꯅꯦ, ꯅꯨꯄꯥ ꯑꯣꯏꯔꯤꯉꯩꯁꯨ ꯇꯞ ꯇꯞꯆꯔꯗꯅ ꯑꯩꯐꯥꯎ ꯋꯥꯈꯜ ꯁꯦꯔꯥꯟ ꯇꯨꯔꯥꯟ ꯈꯟꯗꯅ ꯒꯦ ꯑꯣꯜꯂꯒꯦ ꯈꯜꯂꯤꯉꯩꯗꯨꯗ ꯅꯨꯄꯤ ꯑꯃꯨꯛ ꯑꯣꯟꯈ꯭ꯔꯦ꯫ ꯁꯤꯗꯕꯨ ꯀꯅꯥꯅ ꯍꯥꯠ ꯀꯥꯏꯔꯣꯏꯗꯣꯏꯅꯣ? ꯅꯨꯡꯁꯤꯕꯁꯤ ꯅꯨꯡꯁꯤꯕꯖꯥꯠꯅꯦ꯫ ꯑꯗꯨꯕꯨ ꯉꯥꯏꯍꯥꯛ ꯁꯥꯎꯅꯤꯡꯕꯒꯤ ꯐꯤꯡꯒꯠꯂꯨꯕ꯭ꯔꯥꯕꯨ ꯅꯨꯡꯁꯤ ꯂꯥꯂꯛꯇ ꯑꯅꯥꯕ ꯏꯆꯩꯅ ꯈꯥꯡꯕꯁꯤꯁꯨ ꯃꯍꯥꯎ ꯑꯃꯅꯤ꯫ ꯏꯍꯦ, ꯑꯩꯗꯤ ꯀꯥꯎꯕꯨ ꯀꯥꯎꯋꯦ꯫ ꯐꯣꯟꯁꯨ ꯀꯥꯏꯈ꯭ꯔꯦꯅꯦ꯫ ꯑꯁ, ꯗꯥꯎꯗꯤꯀꯣ꯫ ꯆꯤꯆꯦ! ꯆꯤꯆꯦ!" ꯗꯥꯏꯅꯥ ꯖꯦꯛꯅ ꯀꯧꯕꯗꯨ ꯇꯥꯔꯗꯨꯅ, "ꯀꯩꯗꯧꯔꯦ ꯖꯦꯛ? ꯑꯦ, ꯅꯈꯨꯠꯇꯨꯅ ꯀꯩꯗꯧꯔꯤꯕ?" ꯖꯦꯛꯅ, "ꯀꯣꯟꯅ ꯍꯥꯏꯒꯦ ꯃꯔꯝꯗꯣ, ꯐꯣꯟꯗꯣ ꯑꯝꯇ ꯄꯤꯔꯛꯑꯣ꯫" ꯗꯥꯏꯅꯥꯅ, "ꯀꯩꯒꯤꯅꯣ? ꯁꯦ꯫" ꯖꯦꯛꯅ, "ꯊꯣꯛꯈ꯭ꯔꯣ ꯌꯥꯔꯦ, ꯉꯥꯏꯍꯥꯛꯇ ꯋꯥꯏꯍꯧꯒꯦ꯫" ꯗꯥꯏꯅꯥꯅ, "ꯃꯇꯥ ꯑꯃꯅꯤ ꯁꯤꯗꯤ꯫ ꯂꯣꯏꯔꯒ ꯍꯥꯏꯔꯛꯎꯀꯣ꯫" ꯖꯦꯛ ꯇꯤꯅꯥꯗ ꯀꯣꯜ ꯇꯧꯏ꯫ ꯇꯤꯅꯥꯅ, "ꯍꯦꯜꯂꯣ, ꯆꯦ ꯗꯥꯏꯅꯥ꯫" ꯖꯦꯛꯅ, "ꯍꯥꯎ꯫" ꯇꯤꯅꯥꯅ, "ꯍꯤꯡꯆꯥꯕ꯫" ꯖꯦꯛꯅ, "ꯍꯤꯡꯆꯥꯕꯤ, ꯅꯪꯀꯣ ꯌꯥꯝ ꯐꯨꯅꯤꯡꯉꯤꯖꯥꯠꯅꯤ꯫" ꯇꯤꯅꯥꯅ, "ꯐꯨꯕꯤꯌꯨ ꯍꯥꯏꯗꯦ, ꯅꯪ ꯐꯣꯟꯗꯤ?" ꯖꯦꯛꯅ, "ꯏꯕꯦꯝꯃꯅ ꯗ꯭ꯔꯃꯥ ꯇꯧꯕꯗ ꯊꯨꯒꯥꯏꯖꯈ꯭ꯔꯦ, ꯏ ꯀꯥꯔꯛꯇꯅ꯫" ꯇꯤꯅꯥꯅ, "ꯐꯔꯕꯅꯤ, ꯑꯥꯏꯐꯣꯟ ꯄꯥꯏꯔꯤꯗꯨ ꯃꯠꯇꯗ ꯋꯥꯟ ꯄ꯭ꯂꯁ ꯂꯩꯅꯤ, ꯋꯥꯟ ꯄ꯭ꯂꯁ ꯂꯩꯅꯤꯅ ꯌꯥꯝ ꯍꯥꯏꯗꯥꯏꯅꯦ? ꯂꯩꯖꯅꯤꯡꯕꯒ ꯆꯥꯟꯁ ꯂꯧꯔꯒ ꯊꯨꯒꯥꯏꯔꯤ ꯑꯣꯏꯔꯝꯅꯤ꯫ ꯑꯩꯉꯣꯟꯗꯒ ꯇꯥꯏꯅꯕꯤꯅꯨ꯫" ꯖꯦꯛꯅ, "ꯌꯥꯝ ꯎꯁꯤꯠꯇꯤꯌꯦ, ꯁꯤꯁꯨ ꯂꯪꯈ꯭ꯔꯣꯔꯥ?" ꯇꯤꯅꯥꯅ, "ꯖꯦꯛ, ꯇꯧꯅꯨꯀꯣ, ꯐꯥꯒꯤ ꯇꯧꯕꯅꯦꯕ, ꯃꯤꯅ ꯅꯨꯡꯁꯤꯗꯅ ꯂꯛꯅꯔꯒ꯫" ꯖꯦꯛꯅ, "ꯑꯁꯦꯡꯕ ꯅꯨꯡꯕꯨ ꯅꯨꯡꯁꯤꯕ꯭ꯔꯥꯅꯦ ꯑꯩꯁꯦ?" ꯇꯤꯅꯥꯅ, "ꯅꯨꯡꯁꯤ, ꯌꯥꯝ ꯅꯨꯡꯁꯤ꯫" ꯖꯦꯛ ꯃꯣꯃꯣꯟ ꯅꯣꯛꯆꯩ꯫ "ꯑꯗꯨꯒ ꯀꯩꯒꯤ ꯑꯩꯕꯨ ꯋꯥꯍꯜꯂꯤꯕ?" ꯇꯤꯅꯥꯅ, "ꯋꯥꯍꯟꯗꯦ ꯀꯩꯁꯨ꯫ ꯑꯗꯣ ꯖꯦꯛ, ꯉꯁꯥꯏꯒꯤꯗꯣ ꯌꯥꯝ ꯁꯣꯏꯈ꯭ꯔꯦ ꯑꯩ꯫ ꯅꯪ ꯌꯥꯝ ꯅꯥꯕ꯭ꯔꯥ?" ꯖꯦꯛꯅ, "ꯅꯥꯗꯦ, ꯅꯥꯗꯦ, ꯈꯨꯅꯨꯡꯉꯥꯏ ꯑꯃ꯫ ꯅꯪꯅ ꯅꯥꯕ ꯈꯥꯡꯕꯗꯨꯅ ꯍꯦꯟꯅ ꯅꯨꯡꯉꯥꯏ꯫ ꯑꯩꯅ ꯁꯣꯛꯑꯒ ꯅꯪꯉꯣꯟꯗ ꯅꯥꯕ ꯐꯥꯎꯕꯗꯣ ꯊꯃꯣꯏꯒ ꯃꯄꯥꯟ ꯊꯣꯛꯑꯦ꯫" ꯇꯤꯅꯥꯅ, "ꯑꯁ, ꯌꯥꯝ ꯅꯥꯔꯝꯅꯤꯉꯣ꯫ ꯀꯩ ꯋꯥꯈꯜꯗꯅꯣꯕ ꯅꯪꯅ ꯃꯤꯔꯔꯗ ꯊꯤꯜꯂꯨꯏꯗꯣ?" ꯖꯦꯛꯅ, "ꯅꯁꯛꯇꯣ ꯅꯨꯡꯁꯤꯔꯛꯇꯕ, ꯐꯨꯔꯁꯤꯔ ꯈꯜꯂꯝꯕꯅꯦ꯫ ꯉꯝꯗꯕꯒꯤ ꯅꯣꯏ ꯃꯤꯡꯁꯦꯜꯗ ꯇꯥꯏꯅꯕꯤꯕꯅꯤ꯫" ꯇꯤꯅꯥꯅ, "ꯑꯌꯥ, ꯑꯩꯉꯣꯟꯗꯒ ꯐꯨꯒꯦꯒ ꯈꯜꯂꯤ ꯃꯥꯜꯂꯦ꯫ ꯅꯍꯥꯟꯃꯨꯛ ꯅꯪꯅ ꯈꯨꯕꯥꯛꯅꯁꯨ ꯊꯥꯕꯤ꯫ ꯑꯩ ꯌꯥꯝ ꯁꯥꯎꯅꯤꯡꯉꯤꯖꯥꯠꯅꯤ꯫ ꯃꯊꯪ ꯍꯦꯛ ꯐꯨꯕꯗ ꯅꯨꯄꯤ ꯐꯨꯕꯒꯤ ꯀꯦꯁ ꯇꯧꯗꯣꯏꯅꯤ꯫" ꯖꯦꯛ ꯅꯣꯛꯂꯒ, "ꯍ, ꯃꯁꯛꯁꯤꯒ, ꯐꯨꯔꯤꯗꯣ ꯅꯨꯡꯁꯤꯕꯩꯅꯦ꯫ ꯅꯨꯡꯁꯤꯔꯝꯗꯗꯤ ꯍꯟꯅ ꯐꯥꯎ ꯌꯦꯡꯉꯝꯃꯣꯏ꯫" ꯇꯤꯅꯥꯅ, "ꯑꯗꯨꯗꯤ ꯑꯩꯁꯦ ꯅꯪꯅ ꯑꯗꯨꯝ ꯅꯨꯡꯁꯤ ꯅꯨꯡꯁꯤꯌꯦꯅ ꯐꯨꯕꯤꯗꯣꯔꯤꯅꯦ꯫ ꯑꯩ ꯉꯝꯃꯔꯣꯏ ꯅꯨꯡꯁꯤꯅꯕꯒ꯫" ꯖꯦꯛꯅ, "ꯐꯨꯕꯤꯔꯣꯏꯗ, ꯐꯥꯒꯤ ꯇꯧꯕꯅꯦ꯫ ꯑꯗꯣ ꯅꯪ ꯑꯩ ꯁꯥꯎꯍꯜꯂꯛꯀꯅꯨꯀꯣ꯫" ꯇꯤꯅꯥꯅ, "ꯐꯨꯔꯣꯏ ꯍꯥꯏꯗꯣ ꯄ꯭ꯔꯣꯃꯤꯁ ꯇꯧ ꯑꯗꯨꯗꯤ꯫" ꯖꯦꯛꯅ, "ꯐꯨꯔꯣꯏꯕ, ꯄ꯭ꯔꯣꯃꯤꯁ ꯕꯥꯏ ꯒꯣꯗ꯫" ꯇꯤꯅꯥꯅ, "ꯅꯪ ꯒꯣꯗꯇꯨꯗꯤ ꯍꯥꯃꯦꯡꯒꯤ ꯒꯣꯠꯇꯣ ꯑꯣꯏꯔꯝꯅꯤ꯫" ꯖꯦꯛꯅ, "ꯇꯨ, ꯃꯔꯩ ꯍꯧꯔꯛꯑꯦ꯫ ꯁꯤꯗꯕꯨ ꯀꯃꯥꯏꯅ ꯐꯨꯅꯤꯡꯉꯣꯏꯗꯣꯏꯅꯣꯕ?" ꯇꯤꯅꯥꯅ, "ꯑꯩꯗꯤ ꯍꯦꯛ ꯐꯨꯕꯗ ꯀꯧꯅꯔꯣꯏ ꯍꯥꯏꯁꯤꯅꯤ꯫" ꯖꯦꯛꯅ, "ꯁꯤꯃꯤꯟꯅꯔꯦꯗꯅ ꯑꯗꯨꯗꯤ꯫" ꯇꯤꯅꯥꯅ, "ꯉꯝꯖꯗ꯭ꯔꯦ, ꯅꯊꯟ ꯁꯤꯖꯧ꯫" ꯖꯦꯛꯅ, "ꯑꯁꯦꯡꯕ ꯁꯤꯎꯔꯥ? ꯅꯪ ꯍꯔꯥꯎꯔꯅꯤ, ꯅꯨꯄꯥ ꯑꯇꯣꯞꯄ ꯀꯣꯏꯍꯧꯔꯗꯤ?" ꯇꯤꯅꯥꯅ, "ꯐꯥꯒꯤ ꯇꯧꯅꯤ, ꯑꯉꯥꯎꯕ, ꯑꯃꯨꯛ ꯁꯤꯈꯤꯗꯅ꯫ ꯅꯨꯄꯥ ꯁꯣꯅꯣ ꯀꯣꯏꯕꯁꯦ ꯁꯨꯃꯥꯏꯅ ꯋꯥꯕꯖꯥꯠꯅꯤꯀꯣ꯫" ꯖꯦꯛꯅ, "ꯁꯣꯅꯣ ꯅꯨꯄꯤ ꯀꯣꯏꯕ ꯑꯩꯁꯨ ꯌꯥꯝ ꯋꯥꯏ꯫" ꯇꯤꯅꯥꯅ, "ꯑꯗꯣ ꯖꯦꯛ, ꯅꯪꯅ ꯉꯁꯥꯏ ꯄꯟꯕ ꯋꯥꯗꯣ ꯑꯃꯨꯛ ꯍꯟꯅ ꯄꯜꯂꯛꯀꯅꯨꯀꯣ꯫" ꯖꯦꯛꯅ, "ꯀꯩꯕꯣ? ꯍꯜꯂꯣ? ꯍꯜꯂꯣ? ꯁꯤꯠ, ꯕꯦꯂꯦꯟꯁ ꯂꯣꯏꯈ꯭ꯔꯦꯅꯦ꯫ ꯁꯥꯂꯥ, ꯋꯥꯔꯤ ꯉꯥꯏꯍꯥꯛ ꯁꯥꯕꯁꯤꯗ꯫" ꯇꯤꯅꯥꯅ, "ꯑꯌꯥ, ꯇꯠꯈ꯭ꯔꯦ꯫ ꯑꯩꯗꯤ ꯕꯦꯂꯦꯟꯁꯁꯨ ꯌꯥꯎꯗꯦ꯫" ꯖꯦꯛꯅ, "ꯑꯩꯗꯤꯀꯣ꯫ ꯆꯦ, ꯆꯦꯆꯦ, ꯂꯧꯖꯔꯨ ꯂꯥꯛꯑꯣ ꯅꯪ ꯐꯣꯟꯁꯦ꯫" ꯗꯥꯏꯅꯥ ꯇꯥꯔꯗꯨꯅ ꯆꯪꯉꯛꯏ꯫ "ꯂꯣꯏꯕꯤꯔꯕꯣ?" ꯖꯦꯛꯅ, "ꯂꯣꯏꯔꯦ, ꯕꯦꯂꯦꯟꯁꯁꯨ ꯂꯤꯛꯈ꯭ꯔꯄꯣꯠꯅꯤ꯫ ꯖꯤꯑꯣ ꯄꯥꯏꯌꯣꯁꯨ ꯌꯥꯗꯦ꯫" ꯗꯥꯏꯅꯥꯅ, "ꯖꯤꯑꯣ ꯅꯦꯠ ꯅꯨꯡꯉꯥꯏꯇꯦ ꯏꯕꯨꯡꯉꯣ꯫ ꯑꯇꯩ ꯂꯥꯏꯔꯤ, ꯀꯃꯥꯏꯅ ꯁꯣꯛꯏꯅꯣ ꯁꯤꯕꯣ?" ꯖꯦꯛꯅ, "ꯅꯨꯡꯁꯤꯕ ꯑꯩ ꯍꯦꯔꯣ ꯁꯥꯔꯨꯕ꯫" ꯗꯥꯏꯅꯥꯅ, "ꯇꯧꯅꯤꯌꯦ, ꯅꯁꯥ ꯅꯥꯅꯕ ꯊꯕꯛ꯫ ꯀꯥꯔꯟ ꯇꯨꯔꯟ ꯇꯧꯅꯨꯀꯣ ꯏꯕꯨꯡꯉꯣ ꯅꯪ꯫" ꯖꯦꯛꯅ, "ꯇꯧꯅꯤ, ꯑꯩꯗꯤ ꯅꯨꯡꯁꯤꯕꯩꯗꯃꯛ ꯉꯝꯗꯕ ꯀꯩꯁꯨ ꯂꯩꯇꯦ꯫" ꯗꯥꯏꯅꯥꯅ, "ꯅꯪꯒꯤ ꯈꯤꯇꯪ ꯇꯧꯕꯒ ꯐꯠ ꯐꯠ ꯁꯥꯎꯒꯠꯂꯗꯤ ꯅꯨꯄꯤ ꯀꯅꯥꯅ ꯍꯔꯥꯎꯗꯣꯏꯅꯣ? ꯈꯔ ꯇꯞꯄ ꯐꯥꯊꯕ ꯇꯝꯃꯣ, ꯅꯨꯄꯤꯅ ꯅꯨꯡꯁꯤꯍꯟꯒꯦꯗꯤ꯫" ꯖꯦꯛꯅ, "ꯅꯪ ꯈꯪꯄꯣꯠꯇꯦꯍꯦ, ꯃꯥꯁꯨ ꯑꯩ ꯌꯥꯝ ꯅꯨꯡꯁꯤꯔꯤꯄꯣꯠꯅꯤ, ꯑꯩꯁꯨ ꯈꯪꯉꯤ꯫" ꯗꯥꯏꯅꯥꯅ, "ꯇꯧꯔꯣ ꯅꯪ ꯊꯣꯛꯄ꯫" ꯁꯣꯝꯗ ꯇꯤꯅꯥꯁꯨ ꯃꯊꯟꯇ ꯈꯜꯂꯤ꯫ ꯇꯤꯅꯥꯅ, "ꯃꯁꯤ ꯅꯨꯄꯥꯁꯤꯕꯨ ꯀꯃꯥꯏ ꯂꯥꯛꯅꯗꯣꯏꯅꯣ? ꯉꯥꯎꯕ꯭ꯔꯥ ꯉꯥꯎꯗ, ꯐꯩꯕ꯭ꯔꯥ ꯐꯩꯗ? ꯋꯥꯗꯣꯔꯤꯗꯀꯣ꯫ ꯂꯥꯏꯔꯤꯛꯄꯨ ꯍꯣꯠꯅꯒꯗ꯭ꯔꯥ? ꯅꯨꯄꯥꯕꯨ ꯊꯦꯝꯒꯗ꯭ꯔꯥ? ꯁꯥꯎꯅꯤꯡ ꯁꯥꯎꯁꯅꯨ꯫ ꯑꯩ ꯃꯤ ꯑꯣꯏꯗꯕ ꯌꯥꯗꯦ꯫ ꯃꯇꯤꯛ ꯆꯥꯔꯒ ꯊꯦꯝꯕꯤꯔꯒꯦ꯫" ꯀꯣꯂꯦꯖ ꯂꯥꯏꯐꯁꯨ ꯈꯪꯍꯧꯗꯦ꯫ ꯈꯔ ꯁꯥꯎꯅ ꯈꯔ ꯅꯨꯡꯁꯤꯅ ꯑꯗꯨꯃꯛ ꯐꯥꯔꯁ ꯌꯔ ꯂꯣꯏꯈꯤꯗꯨꯅ ꯁꯦꯀꯦꯟ ꯌꯔ ꯀꯥꯟꯅꯈ꯭ꯔꯦ꯫ ꯅꯨꯃꯤꯠꯇꯨ ꯖꯦꯀꯣꯕꯀ ꯇꯤꯅꯥꯒ ꯕꯖꯥꯔꯗ ꯆꯠꯂꯨꯕ ꯍꯜꯂꯛꯄꯗ ꯂꯝꯕꯤꯗ ꯒꯥꯔꯤ ꯊꯥꯎꯁꯨ ꯂꯣꯏꯊꯣꯛꯈ꯭ꯔꯦ꯫ ꯇꯤꯅꯥꯅ, "ꯑꯩꯅ ꯍꯥꯏꯗ꯭ꯔꯣ ꯊꯥꯎ ꯂꯣꯏꯈꯤꯅꯤ ꯍꯥꯞꯈꯤꯁꯦꯅ? ꯄꯄꯥꯅ ꯀꯣꯟꯅꯅꯤ ꯀꯣꯟꯅꯅꯤꯅ ꯁꯨꯝ ꯇꯧ ꯂꯩ꯫ ꯍꯧꯖꯤꯛꯇꯤ ꯀꯩ ꯁꯥꯔꯦ?" ꯖꯦꯀꯣꯕꯅ, "ꯇ꯭ꯔꯥꯐꯤꯛ ꯖꯥꯝ ꯃꯌꯥꯝꯁꯤꯅꯅꯦ ꯀꯣꯟꯅꯗꯧ ꯊꯥꯎꯗꯣ ꯂꯣꯏ ꯃꯥꯡꯍꯜꯂꯕꯅꯦ꯫ ꯕꯣꯇꯜꯗꯣ ꯄꯥꯏꯔꯛꯑꯣ, ꯑꯣꯏꯜ ꯄꯝꯁꯨ ꯂꯥꯞꯄꯤ, ꯁ꯭ꯋꯥꯏꯗ ꯗꯨꯀꯥꯟꯗꯒꯤ ꯂꯩꯁꯤꯜꯂꯨꯔꯁꯤ꯫" ꯃꯄꯥ ꯃꯆꯥꯗꯨ ꯁꯣꯔꯣꯛꯇ ꯇꯞꯅ ꯇꯞꯅ ꯊꯥꯎ ꯌꯣꯟꯕ ꯗꯨꯀꯥꯟ ꯊꯤꯔꯤ꯫ ꯈꯪꯍꯧꯗꯅ ꯒꯥꯔꯤ ꯑꯃ ꯍꯣꯔꯟ ꯈꯣꯡꯂꯒ ꯈꯪꯈꯥꯝ ꯈꯥꯝꯃꯛꯏ꯫ ꯇꯤꯅꯥꯅ, "ꯉꯥꯎꯔꯕꯣ ꯀꯔꯤꯅꯣ? ꯇꯛꯑꯝꯃꯗꯤ ꯁꯤꯔꯣꯏꯗ꯭ꯔꯣ? ꯅꯃꯤꯠꯇꯣ ꯀꯥꯏꯗ ꯌꯦꯡꯒꯦ?" ꯔꯥꯍꯨꯜ ꯒꯥꯔꯤꯗꯒꯤ ꯀꯨꯝꯂꯛꯏ꯫ ꯇꯤꯅꯥꯕꯨ ꯎꯔꯨꯕꯗ ꯃꯃꯤꯠ ꯀꯨꯞꯇꯅ ꯌꯦꯡꯏ꯫ ꯇꯤꯅꯥ ꯃꯊꯟꯇ ꯈꯜꯂꯤ, "ꯀꯩꯅꯣ ꯑꯁꯤꯅ ꯋꯥꯒ ꯉꯥꯡꯗꯈꯩ ꯑꯩꯉꯣꯟꯗ ꯆꯥꯒꯗꯧꯈꯩ ꯌꯦꯡꯉꯤꯁꯤꯅ? ꯃꯁꯛꯀꯗꯤ ꯕꯥ, ꯀꯩ ꯈꯨꯐꯖꯅꯣ? ꯀꯥꯏꯗꯅꯣꯃ ꯎꯈꯤꯒꯨꯝ ꯑꯩꯕꯨ꯫" ꯖꯦꯀꯣꯕꯅ, "ꯏꯕꯨꯡꯉꯣ, ꯅꯪꯕꯨ ꯑꯩꯈꯣꯏ ꯔꯥꯍꯨꯜ ꯅꯠꯇ꯭ꯔꯣ?" ꯇꯤꯅꯥꯅ, "ꯔꯥꯍꯨꯜ ꯍꯥꯏꯕꯨ ꯀꯅꯥꯅꯣ? ꯄꯄꯥꯅ ꯈꯪꯕ ꯃꯤꯔꯣ ꯁꯤꯕꯣ?" ꯔꯥꯍꯨꯜ ꯖꯦꯀꯣꯕꯅ ꯋꯥꯔꯤ ꯁꯥꯔꯛꯄꯗꯨꯗ, "ꯍꯣꯏ ꯃꯥꯅꯦ ꯀꯀꯥ, ꯀꯀꯥ ꯎꯕꯗ ꯑꯩꯁꯨ ꯈꯥꯝꯃꯛꯏꯅꯦ꯫" ꯖꯦꯀꯣꯕꯅ, "ꯑꯁ, ꯏꯆꯥꯗꯤ ꯄꯥꯈꯪ ꯐꯥꯔꯝꯃꯦꯅ, ꯑꯩꯅ ꯍꯥꯏꯐꯦꯠ ꯃꯥꯜꯂꯦꯗꯨꯅꯤ꯫ ꯀ꯭ꯂꯥꯁ 5ꯇꯒꯤ ꯗꯦꯜꯂꯤꯗ ꯑꯗꯨꯝ ꯇꯝꯈ꯭ꯔꯦ, ꯑꯗꯩꯗꯤ ꯃꯦꯗꯤꯀꯦꯜ ꯇꯝꯕꯅꯦꯅ ꯔꯁꯤꯌꯥꯗ ꯑꯃꯨꯛ ꯆꯠꯈ꯭ꯔꯦ꯫ ꯏꯆꯥꯕꯨ ꯀꯩꯗꯧꯉꯩ ꯊꯣꯔꯛꯄꯅꯣ? ꯇꯝꯕ ꯂꯣꯏꯔꯕꯣ ꯅꯪꯕꯣ?" ꯔꯥꯍꯨꯜꯅ, "ꯀꯀꯥ, ꯐꯥꯏꯅꯦꯜ ꯌꯔꯅꯦ꯫ ꯑꯁ, ꯋꯥꯕꯅ, ꯆꯍꯤ 6 ꯇꯝꯃꯛꯄꯁꯤꯗꯗꯤ ꯏꯟꯗꯤꯌꯥꯒꯗꯤ ꯃꯥꯟꯅꯗꯦꯗꯣ꯫ ꯉꯔꯥꯡ ꯊꯣꯔꯛꯄꯅꯦ, ꯊꯥ ꯑꯃ ꯃꯈꯥꯏꯒꯤ ꯁꯨꯇꯤꯅꯦ꯫ ꯀꯀꯥꯕꯨ ꯀꯥꯏꯗ ꯆꯠꯄꯤꯔꯨꯕꯅꯣ?" ꯖꯦꯀꯣꯕꯅ, "ꯏꯕꯨꯡꯉꯣ, ꯅꯆꯜꯒꯤ ꯄꯣꯠ ꯆꯩ ꯈꯔ ꯂꯩꯔꯨꯕꯅꯦ, ꯑꯗꯨꯗ ꯊꯥꯎ ꯂꯣꯏꯊꯣꯛꯈ꯭ꯔꯕ꯫" ꯔꯥꯍꯨꯜꯅ, "ꯑꯦ, ꯁꯤꯕꯨ ꯊꯣꯏꯕꯤꯔꯣ? ꯊꯥꯏꯅ ꯄꯤꯛꯇ꯭ꯔꯨ ꯄꯤꯛꯏꯉꯩꯗ ꯎꯈꯤꯕꯅꯦ꯫" ꯃꯊꯟꯇ ꯋꯥꯈꯜꯗ ꯈꯜꯂꯤ, "ꯕꯥ, ꯈꯨꯐꯖꯁꯤꯗꯤ, ꯄꯦꯜꯂꯤꯍꯦ꯫ ꯅꯨꯄꯥꯒ ꯀꯣꯏꯔ ꯆꯥꯠꯂꯣ ꯁꯤꯕꯣ?" ꯖꯦꯀꯣꯕꯁꯨ ꯋꯥꯔꯤ ꯁꯥꯡꯗꯔꯅꯤꯅ ꯍꯣꯏ ꯍꯥꯏꯖꯤꯜꯂꯤ꯫ ꯇꯤꯅꯥ ꯃꯊꯟꯇ ꯋꯥꯈꯜꯗ ꯈꯜꯂꯤ, "ꯏꯁ, ꯊꯣꯏꯕꯤꯔꯣ ꯁꯤꯕꯨ ꯀꯥꯏꯅ ꯌꯥꯝ ꯈꯪꯕꯗꯧꯅ꯫ ꯀꯅꯥꯅꯣ ꯁꯤꯕꯣ? ꯑꯩꯕꯨ ꯒ꯭ꯌꯥꯟꯒ ꯇꯥꯖꯗꯦ꯫" ꯔꯥꯍꯨꯜꯅ, "ꯀꯀꯥ, ꯑꯩꯒꯤ ꯊꯥꯎ ꯑꯦꯛꯁꯇ꯭ꯔꯥ ꯌꯥꯎꯔꯤꯌꯦ, ꯑꯩ ꯄꯨꯊꯣꯔꯛꯀꯦ꯫ ꯁꯦ꯫" ꯍꯥꯏꯔꯒ ꯃꯥꯒꯤ ꯒꯥꯔꯤꯗꯒꯤ ꯕꯣꯇꯜ ꯑꯃ ꯂꯧꯊꯣꯛꯂꯒ ꯄꯤ꯫ ꯖꯦꯀꯣꯕꯅ, "ꯑꯁ, ꯏꯆꯥ ꯊꯦꯡꯅꯕꯁꯤ ꯌꯥꯝ ꯐꯔꯦ꯫ ꯌꯨꯝꯗ ꯊꯕꯛ ꯂꯩꯍꯧꯕ꯭ꯔꯣ? ꯑꯩꯈꯣꯏꯗ ꯆꯠꯂꯨꯁꯤꯗꯅ꯫" ꯔꯥꯍꯨꯜ ꯇꯤꯅꯥꯗ ꯍꯥꯏꯐꯦꯠ ꯌꯦꯡꯂꯒ, "ꯀꯀꯥ, ꯂꯩꯍꯧꯗꯦ꯫ ꯍꯣꯏ, ꯑꯩꯁꯨ ꯂꯥꯛꯆꯒꯦ꯫" ꯖꯦꯀꯣꯕꯅ, "ꯂꯥꯛꯑꯣ, ꯂꯥꯛꯑꯣ, ꯀꯀꯥ ꯃꯥꯡ ꯊꯥꯔꯒ ꯊꯧꯔꯒꯦ꯫" ꯖꯦꯀꯣꯕꯁꯨ ꯊꯥꯎꯗꯣ ꯍꯥꯟꯖꯤꯜꯂꯒ ꯇꯤꯅꯥꯒ ꯒꯥꯔꯤ ꯊꯧꯕ ꯍꯧꯏ꯫ ꯇꯤꯅꯥꯅ, "ꯄꯄꯥ, ꯑꯁꯤꯕꯨ ꯀꯅꯥꯅꯣ?" ꯖꯦꯀꯣꯕꯅ, "ꯑꯦ, ꯅꯣꯏ ꯇꯥꯃꯣ ꯔꯥꯍꯨꯜ ꯈꯪꯗ꯭ꯔꯕꯣ? ꯃꯃꯥꯒꯤ ꯃꯄꯥꯝꯒꯤ꯫" ꯇꯤꯅꯥꯅ, "ꯈꯪꯗ꯭ꯔꯦꯗ, ꯀꯔꯝꯕ ꯏꯃꯨꯡꯅꯣ ꯍꯥꯏꯁꯦ?" ꯖꯦꯀꯣꯕꯅ, "ꯈꯪꯉꯔꯣꯏꯅꯦ ꯅꯣꯏꯗꯤ꯫ ꯕꯣꯕꯣꯛ ꯍꯣꯏ ꯆꯠꯂꯁꯨ ꯌꯨꯝꯗꯒꯤ ꯍꯦꯟꯗꯣꯔꯛꯇꯦ꯫ ꯃꯥꯃꯣ ꯗꯤꯅꯦꯁꯇꯣ ꯈꯪꯉꯤꯗꯅ, ꯃꯥꯒꯤ ꯃꯆꯥ ꯑꯍꯟ ꯇꯥꯃꯣ ꯔꯥꯍꯨꯜꯗꯨꯅꯦ꯫" ꯇꯤꯅꯥꯅ, "ꯑꯣ, ꯅꯤꯡꯁꯤꯡꯉꯦ, ꯅꯤꯡꯁꯤꯡꯉꯦ꯫ ꯀꯅꯥ ꯈꯪꯅꯤ, ꯑꯃꯨꯛ ꯑꯅꯤꯔꯛꯈꯛ ꯎꯔꯒ ꯍꯧꯖꯤꯛꯇꯤ ꯄꯨꯔꯥ ꯍꯦꯔꯣ ꯃꯥꯜꯂꯒ ꯊꯣꯔꯛꯏ꯫" ꯁꯣꯝꯗ ꯔꯥꯍꯨꯜꯁꯨ ꯃꯣꯃꯣꯟ ꯅꯣꯛꯂꯒ ꯋꯥꯈꯜ ꯅꯨꯡꯉꯥꯏꯅ ꯒꯥꯔꯤ ꯊꯧꯔꯤ꯫ ꯔꯥꯍꯨꯜꯅ, "ꯃꯅꯤꯄꯨꯔꯁꯦ ꯅꯨꯄꯤ ꯃꯁꯛ ꯐꯖꯕꯁꯨ ꯂꯩꯕꯖꯥꯠꯅꯤꯀꯣ꯫ ꯐꯦꯁꯕꯨꯛꯇ ꯐꯣꯇꯣ ꯈꯛ ꯐꯖꯕ꯭ꯔꯥꯕꯨ, ꯑꯁꯦꯡꯕꯗꯁꯨ ꯗꯃꯥ ꯂꯩꯔꯝꯃꯦ꯫ ꯑꯩꯗꯤ ꯌꯥꯗ꯭ꯔꯦꯍꯦ ꯋꯥꯈꯜꯁꯦ꯫ ꯑꯦꯇꯦꯛ ꯇꯧꯗ ꯌꯥꯗ꯭ꯔꯦ꯫ ꯏꯃꯥꯅ ꯄꯣꯛꯄꯗꯩ ꯅꯨꯄꯤ ꯅꯨꯡꯁꯤꯕ ꯃꯁꯛ ꯈꯪꯗ꯭ꯔꯤꯁꯦ ꯑꯁꯤ ꯂꯩꯔꯝꯕꯩ ꯑꯣꯏꯕ ꯇꯥꯏ꯫ ꯌꯦꯁ! ꯗꯥꯎ ꯊꯤ ꯌꯥꯏꯍꯦ ꯉꯁꯤ꯫ ꯃꯥꯏ ꯗꯤꯌꯔ ꯒꯣꯗ, ꯅꯨꯄꯥ ꯀꯣꯏꯕꯤꯔꯝꯗꯕ